ꯍꯥꯏ ꯃꯌꯥꯝ ꯉꯁꯤꯗꯤ ꯁꯒꯣꯜ ꯍꯋꯥꯏ ꯎꯇꯤ ꯑꯃꯒ ꯌꯣꯡꯆꯥꯛ ꯏꯔꯣꯟꯕ ꯑꯃꯒ ꯑꯗꯒꯤ ꯈꯥꯃꯦꯟ ꯀꯥꯡꯉꯧ ꯄꯥꯐꯣꯔ ꯑꯗꯒꯤ ꯕꯣꯔꯥ ꯑꯗꯩ ꯍꯩ ꯃꯍꯤ ꯑꯃꯒ ꯑꯁꯨꯃꯥꯏꯅ ꯃꯌꯥꯝ ꯉꯁꯤꯗꯤ ꯆꯥꯖꯕ ꯇꯥꯔꯦ ꯑꯗꯣ ꯍꯧꯔꯁꯦ ꯃꯇꯝ ꯃꯥꯡꯍꯟꯗꯕꯤꯗ ꯎꯇꯤꯁꯦ ꯁꯒꯣꯜ ꯍꯋꯥꯏ ꯎꯇꯤꯁꯤ ꯐꯖꯔꯤ ꯌꯥꯝ ꯊꯤ ꯍꯥꯎꯗꯧ ꯃꯥꯜꯂꯤ ꯑꯗꯣ ꯍꯩ ꯃꯍꯤꯁꯦ ꯑꯝꯇ ꯍꯥꯟꯅ ꯇꯪꯍꯧꯕ ꯐꯅꯤ ꯍꯥꯎꯔꯝꯃꯤꯅꯦ ꯁꯒꯣꯜ ꯍꯋꯥꯏ ꯎꯇꯤꯁꯨ ꯍꯥꯎꯔꯝꯃꯤꯅꯦ ꯁꯒꯣꯜ ꯍꯋꯥꯏ ꯎꯇꯤ ꯍꯥꯎꯔꯝꯃꯤꯅꯦ ꯕꯣꯔꯥꯁꯨ ꯍꯥꯎꯋꯤ ꯕꯣꯔꯥꯁꯨ ꯍꯥꯎꯋꯤ ꯌꯣꯡꯆꯥꯛ ꯏꯔꯣꯟꯕꯁꯤ ꯃꯇꯝꯒꯤ ꯃꯊꯦꯜꯅꯤꯅ ꯑꯗꯨꯝ ꯌꯥꯎꯋꯦ ꯌꯣꯡꯆꯥꯛꯁꯤ ꯂꯤꯔ ꯃꯥꯜꯂꯦꯅꯦ ꯃꯨꯁꯤꯜꯂꯛꯂꯦꯅꯦ ꯌꯣꯡꯆꯥꯛ ꯃꯔꯨ ꯉꯥꯛꯇ ꯍꯥꯞꯄꯦ ꯉꯁꯤꯗꯤ ꯐꯖꯔꯦ ꯄꯨꯂꯞ ꯌꯣꯠꯈꯤꯕ ꯑꯩ ꯑꯗꯨꯝ ꯍꯥꯎꯔꯅꯤ ꯈꯥꯃꯦꯟ ꯀꯥꯡꯉꯧ ꯍꯥꯎꯔꯝꯃꯦ ꯁꯒꯣꯜ ꯍꯋꯥꯏ ꯎꯇꯤ ꯌꯥꯝ ꯊꯤ ꯍꯥꯎꯔꯝꯃꯤꯅꯦ ꯇꯣꯏꯅ ꯆꯥꯗꯕꯅꯤꯅ ꯑꯩꯈꯣꯏꯗꯤ ꯍꯥꯎꯏ ꯍꯥꯎꯇꯦꯁꯤꯕꯨ ꯈꯪꯗ꯭ꯔꯦꯅꯦ ꯃꯌꯥꯝꯁꯤꯗꯤ ꯃꯩ ꯆꯠꯂꯦ ꯐꯖꯅ ꯍꯥꯎꯋꯦ ꯐꯖꯅ ꯍꯥꯎꯋꯦ ꯈꯣꯠꯊꯔꯦꯍꯦ ꯐꯖꯅ ꯍꯥꯎꯔꯝꯃꯤ ꯁꯒꯣꯜ ꯍꯋꯥꯏ ꯎꯇꯤ ꯃꯇꯝꯒꯤꯅꯤꯅ ꯌꯣꯡꯆꯥꯛꯁꯨ ꯃꯥꯡꯍꯜꯂꯒꯨꯝꯁꯤꯗ ꯁꯦꯕꯥ ꯂꯣꯏ ꯐꯪꯕ ꯐꯔꯦ ꯏꯟꯖꯥꯡꯅ ꯌꯥꯝꯗꯣꯏꯖꯥꯠꯂꯣ ꯏꯟꯖꯥꯡꯅ ꯌꯥꯝꯃꯟꯗꯅ ꯆꯥꯐꯝ ꯈꯪꯉꯣꯏꯀꯣ
ha tuot pun ber tamah da vida ba inu da hongo ne ba an ham tokla bora ta wuce ko ya angang da tara ko mata bin sun ahanina tokla tawna
ꯄꯥꯐꯣꯔꯁꯨ ꯃꯇꯝꯗ ꯀꯩꯅꯣ ꯈꯪꯗꯦ ꯌꯥꯝ ꯊꯤ ꯍꯥꯎꯔꯝꯃꯦ ꯃꯌꯥꯝ ꯉꯁꯤꯒꯤꯗꯤ ꯎꯇꯤ ꯆꯥꯕ ꯌꯣꯡꯆꯥꯛ ꯏꯔꯣꯟꯕ ꯀꯥꯡꯉꯧ ꯄꯥꯐꯣꯔ ꯕꯣꯔꯥ ꯆꯥꯕꯗ ꯉꯁꯤꯒꯤ ꯃꯇꯥꯡꯁꯤꯗ ꯂꯣꯏꯁꯤꯟꯖꯔꯦ